ꯑꯁ ꯑꯩꯗꯤꯅꯦ ꯏꯟꯁꯇꯥ ꯐꯦꯁꯕꯨꯛꯇ ꯆꯪꯒꯗꯕꯁꯦ ꯇꯜꯂꯦ. ꯍꯦꯛ ꯆꯪꯉꯨꯕꯒ ꯃꯁꯤꯁꯤꯗ ꯐꯣꯔꯦꯟꯒꯤ ꯃꯇꯧ ꯇꯝꯃꯤꯅꯦꯅ ꯄꯛꯏ ꯈꯪꯗꯦ ꯄꯛꯇꯦ ꯈꯪꯗꯦ ꯗ꯭ꯔꯦꯁ ꯑꯅꯞꯄ ꯈꯔ ꯁꯦꯠꯆꯜꯂꯅꯤ. ꯑꯗꯨꯒ ꯃꯁꯤꯗ ꯑꯅꯤꯛꯄꯤ ꯈꯔ ꯅꯤꯛꯊꯕꯤ ꯈꯔꯅ ꯃꯤꯠꯁꯦ ꯅꯥꯕꯗ ꯑꯩꯗꯤꯕ ꯌꯦꯡꯅꯤꯡꯗꯕꯗ ꯁꯦꯂꯦꯕ꯭ꯔꯤꯇꯤꯒꯗꯣ ꯑꯣꯏꯅꯤꯡꯗꯅ ꯃꯁꯤꯁꯤꯗ ꯃꯃꯥꯏꯗꯣ ꯇꯞꯇꯥꯏ ꯀꯦꯁꯜꯂꯒ ꯗ꯭ꯔꯦꯁꯅꯦꯅ ꯀꯔꯤ ꯗ꯭ꯔꯦꯁꯅꯣ ꯈꯪꯗꯦꯅꯦ ꯀꯤꯕꯨ ꯀꯤꯅꯦ. ꯑꯗꯣ ꯅꯣꯏꯅ ꯁꯦꯠꯂꯤꯕ ꯗ꯭ꯔꯦꯁꯁꯤꯡꯗꯣ ꯑꯗꯨꯃꯥꯏꯅ ꯁꯦꯠꯂꯒ ꯑꯩꯈꯣꯏꯅ ꯉꯥꯎꯅꯦꯗꯤ ꯈꯟꯒꯅꯨꯀꯣ. ꯑꯩꯈꯣꯏꯒꯤ ꯍꯥꯏꯔꯒꯗꯤ ꯑꯩꯈꯣꯏꯒꯤ ꯊꯥꯏꯅꯗꯒꯤ ꯆꯠꯅꯔꯛꯑꯕ ꯃꯩꯇꯩꯒꯤ ꯐꯅꯦꯛꯁꯦ ꯁꯤ ꯁꯦꯠꯂꯒ ꯂꯩꯔꯝꯕꯁꯤ ꯑꯣꯏꯔꯦ ꯑꯩꯅ ꯌꯥꯝ ꯆꯥꯛꯆꯔꯤꯁꯦ. ꯑꯗꯨꯒ ꯃꯣꯏꯅꯒ ꯑꯩꯉꯣꯟꯗ ꯊꯤꯅꯒ ꯆꯩꯔꯛꯑꯁꯨ ꯑꯩꯗꯤ ꯁꯨꯛꯁꯥꯎ ꯁꯥꯎꯕꯤꯔꯣꯏ. ꯃꯔꯝꯗꯤ ꯑꯩꯗꯤ ꯐꯅꯦꯛ ꯁꯦꯠꯄ ꯅꯨꯄꯤꯁꯦ ꯌꯥꯝ ꯅꯨꯡꯁꯤꯌꯦꯕ. ꯐꯅꯦꯛ ꯈꯣꯏꯗꯣꯡ ꯁꯦꯠꯂꯤꯕꯤ ꯁꯝꯂꯥꯡ ꯈꯣꯏ ꯀꯛꯅꯔꯤꯕꯤ ꯊꯣꯡꯒꯥꯜꯒꯤ ꯄꯥꯎꯔꯣꯜ ꯄꯥꯏꯔꯝ